All Manipur Democratic Students Organisation, AMDSO, ꯁꯥꯐꯣꯡꯈꯤꯕ ꯆꯍꯤ 3 ꯃꯄꯨꯡ ꯐꯥꯔꯛꯄꯒ ꯂꯣꯏꯅꯅ ꯑꯣꯔꯒꯅꯥꯏꯖꯦꯁꯟ ꯑꯁꯤꯒꯤ ꯑꯍꯨꯝꯁꯨꯕ Foundation Day cum Educational Awareness Programme ꯉꯁꯤ ꯂꯤꯂꯣꯡ ꯍꯥꯎꯔꯩꯕꯤ ꯀꯣꯂꯦꯖꯀꯤ ꯃꯜꯇꯤꯄꯔꯄꯁ ꯍꯣꯜꯗ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔ ꯌꯨꯅꯤꯚꯔꯁꯤꯇꯤꯒꯤ ꯗꯤꯄꯥꯔꯠꯃꯦꯟꯠ ꯑꯣꯐ ꯃꯅꯤꯄꯨꯔꯤꯒꯤ ꯑꯦꯁꯤꯁꯇꯦꯟꯠ ꯄ꯭ꯔꯣꯐꯦꯁꯔ ꯗꯣꯛꯇꯔ ꯅꯥꯎꯔꯦꯝ ꯁꯅꯥꯇꯣꯝꯕ ꯁꯤꯡ, ꯋꯥꯛꯐ ꯕꯣꯔꯗ ꯃꯅꯤꯄꯨꯔꯒꯤ ꯄ꯭ꯔꯣꯖꯦꯛꯠ ꯑꯣꯐꯤꯁꯔ MD ꯇꯥꯖꯨꯗꯤꯟ, All Manipur Democratic Students Organisation, AMDSOꯒꯤ president WM Zakir Hussain, Reformist Students Front, RSFꯀꯤ president in-charge Huidrom open Singh, United Meitei Pangal committee, UMPC ꯃꯅꯤꯄꯨꯔꯒꯤ ꯚꯥꯏꯁ ꯄ꯭ꯔꯁꯤꯗꯦꯟꯠ, ꯑꯗꯨꯒ ꯑꯣꯜ ꯏꯟꯗꯤꯌꯥ ꯇꯟꯖꯤꯝ-ꯏ-ꯏꯟꯁꯥꯐꯀꯤ ꯅꯦꯁꯅꯦꯜ ꯁꯦꯀ꯭ꯔꯦꯇꯔꯤꯁꯨ ꯑꯣꯏꯔꯤꯕ AMDSOꯒꯤ ꯑꯦꯗꯚꯥꯏꯖꯔ MD ꯏꯁꯂꯥꯎꯗꯤꯟ, ꯀꯪꯂꯩ ꯄꯅꯥꯁꯀꯤ ꯖꯦꯅꯔꯦꯜ ꯁꯦꯀ꯭ꯔꯦꯇꯔꯤꯁꯨ ꯑꯣꯏꯔꯤꯕ AMDSOꯒꯤ ꯑꯦꯗꯚꯥꯏꯖꯔ ꯋꯥꯍꯥꯁ ꯐꯨꯟꯗ꯭ꯔꯩ, ꯀꯪꯂꯩ ꯌꯦꯜꯍꯧ ꯆꯩꯉꯥꯛꯀꯤ ꯄ꯭ꯔꯁꯤꯗꯦꯟꯠ ꯅꯣꯡꯊꯣꯝꯕꯝ ꯁꯅꯥꯍꯜ ꯁꯤꯡ ꯑꯃꯗꯤ ꯏꯁꯂꯥꯃꯤꯛ ꯍꯥꯌꯔ ꯁꯦꯀꯦꯟꯗꯔꯤ ꯁ꯭ꯀꯨꯜ, ꯂꯤꯂꯣꯡ ꯎꯁꯣꯏꯄꯣꯛꯄꯤꯒꯤ ꯄ꯭ꯔꯤꯟꯁꯤꯄꯥꯜ ꯔꯤꯁꯤꯀꯥꯟꯇ ꯁꯤꯡꯅ ꯄ꯭ꯔꯦꯁꯤꯗꯤꯌꯝ ꯃꯦꯝꯕꯔꯁꯤꯡ ꯑꯣꯏꯅ ꯁꯔꯨꯛ ꯌꯥꯈꯤ꯫ ꯊꯧꯔꯝ ꯃꯄꯨꯒꯤ ꯋꯥꯔꯣꯜ ꯄꯤꯔꯗꯨꯅ WM Zakir ꯍꯨꯁꯦꯟꯅ ꯍꯥꯏ, AMDSO ꯁꯥꯟꯇꯤ ꯂꯩꯅ ꯃꯍꯩ ꯇꯝꯕ ꯄꯥꯝꯖꯕ, ꯂꯩꯕꯥꯛꯀꯤ ꯁꯤꯚꯤꯜ ꯔꯥꯏꯠꯁ ꯑꯃꯗꯤ ꯗꯤꯃꯣꯀ꯭ꯔꯦꯇꯤꯛ ꯁꯣꯁꯤꯌꯦꯂꯤꯖꯝꯗ ꯊꯥꯖꯕ ꯃꯍꯩꯔꯣꯏꯁꯤꯡꯒꯤ ꯂꯨꯞ ꯑꯃꯅꯤ꯫ ꯃꯇꯝ ꯂꯩꯕ ꯈꯤꯕꯤꯛꯇ ꯂꯩꯕꯥꯛꯀꯤ ꯏꯟꯖꯁꯇꯤꯁ ꯑꯣꯏꯕ ꯑꯃꯗꯤ ꯗꯤꯁꯀ꯭ꯔꯤꯃꯤꯅꯦꯁꯟꯒꯤ ꯁꯥꯐꯨ ꯄꯤꯔꯛꯄꯁꯤꯡꯒꯤ ꯃꯥꯌꯣꯛꯇ ꯂꯦꯞꯀꯅꯤ꯫ ꯂꯝꯗꯝ ꯑꯁꯤꯒꯤ ꯃꯍꯩꯔꯣꯏꯁꯤꯡ ꯑꯃꯗꯤ ꯂꯩꯕꯥꯛ ꯃꯤꯌꯥꯝꯒ ꯄꯨꯟꯗꯨꯅ ꯃꯅꯤꯄꯨꯔ ꯏꯃꯥ ꯂꯩꯕꯥꯛꯀꯤ ꯁꯛꯇꯝ ꯉꯥꯛꯅ ꯊꯝꯕꯗ ꯊꯋꯥꯏ ꯍꯛꯆꯥꯡ ꯌꯥꯎꯅ ꯆꯪꯁꯤꯟꯒꯅꯤ꯫ ꯂꯨꯞ ꯑꯁꯤꯅ ꯂꯥꯛꯀꯗꯧꯔꯤꯕ ꯆꯍꯤꯗ ꯇꯣꯉꯥꯟ ꯇꯣꯉꯥꯟꯕ ꯁ꯭ꯀꯨꯜ ꯀꯣꯂꯦꯖꯁꯤꯡꯗ ꯑꯦꯖꯨꯀꯦꯁꯅꯦꯜ ꯑꯦꯋꯦꯔꯅꯦꯁ ꯄ꯭ꯔꯣꯒ꯭ꯔꯥꯝ ꯀꯌꯥ ꯄꯥꯡꯊꯣꯛꯄꯒ ꯂꯣꯏꯅꯅ ꯄꯥꯡꯊꯣꯛꯀꯗꯕ ꯃꯍꯩꯔꯣꯏꯁꯤꯡꯒꯤ ꯌꯥꯏꯐ ꯊꯧꯔꯥꯡꯁꯤꯡ ꯌꯥꯠꯇꯨꯅ ꯊꯝꯈ꯭ꯔꯦ ꯍꯥꯏꯈꯤ꯫ ꯁꯥꯟꯇꯤ ꯂꯩꯅ ꯃꯍꯩ ꯇꯝꯕ ꯄꯥꯝꯖꯕ, ꯂꯩꯕꯥꯛꯀꯤ ꯁꯤꯚꯤꯜ ꯔꯥꯏꯠ ꯑꯃꯗꯤ ꯗꯤꯃꯣꯀ꯭ꯔꯦꯇꯤꯛ ꯁꯣꯁꯤꯌꯦꯂꯤꯖꯝꯗ ꯊꯥꯖꯕ ꯃꯍꯩꯔꯣꯏꯁꯤꯡꯒꯤ ꯂꯨꯞ ꯑꯃꯅꯤ꯫ ꯂꯨꯞ ꯑꯁꯤꯅ ꯃꯇꯝ ꯂꯩꯔꯤꯕ ꯈꯤꯕꯤꯛꯇ ꯂꯩꯕꯥꯛꯀꯤ ꯏꯟꯖꯁꯇꯤꯁ ꯑꯣꯏꯕ ꯑꯃꯁꯨꯡ ꯗꯤꯁꯀ꯭ꯔꯤꯃꯤꯅꯦꯁꯟꯒꯤ ꯁꯥꯐꯨ ꯄꯤꯔꯛꯄꯁꯤꯡꯒꯤ ꯃꯥꯌꯣꯛꯇ ꯂꯦꯞꯀꯅꯤ ꯑꯃꯗꯤ ꯃꯅꯤꯄꯨꯔꯒꯤ ꯃꯍꯩꯔꯣꯏ ꯑꯃꯗꯤ ꯂꯩꯕꯥꯛ ꯃꯤꯌꯥꯝꯒꯤ ꯄꯨꯟꯗꯨꯅ ꯃꯅꯤꯄꯨꯔꯒꯤ ꯑꯄꯨꯟꯕꯒꯤ ꯁꯛꯇꯝ ꯀꯟꯁꯤ ꯍꯥꯏꯅ ꯃꯅꯥꯏ ꯁꯟ ꯑꯁꯤꯒꯤ ꯃꯄꯣꯛ ꯃꯣꯅꯥ ꯂꯥꯛꯄꯗ ꯌꯥꯏꯐ ꯄꯨꯡ ꯄꯥꯎꯖꯦꯜ ꯄꯤꯖꯔꯤ꯫ ꯃꯈꯥ ꯇꯥꯕꯁꯤꯗꯤ ꯂꯨꯞ ꯑꯁꯤꯅ ꯂꯥꯛꯀꯗꯧꯔꯤꯕ ꯑꯩꯈꯣꯏꯒꯤ ꯇꯥꯝ ꯑꯁꯤꯗ ꯂꯨꯞ ꯑꯁꯤꯅ ꯏꯗꯨꯀꯦꯁꯟ ꯑꯦꯋꯥꯔꯅꯦꯁ ꯄ꯭ꯔꯣꯒ꯭ꯔꯥꯝ ꯑꯩꯈꯣꯏꯒꯤ ꯁ꯭ꯀꯨꯜ, ꯀꯣꯂꯦꯖ ꯑꯃꯗꯤ ꯃꯐꯝ ꯃꯐꯝꯗ ꯂꯩꯔꯤꯕ ꯁ꯭ꯀꯨꯜꯁꯤꯡꯗ ꯑꯩꯈꯣꯏ ꯄꯥꯡꯊꯣꯛꯅꯕꯒꯤꯗꯃꯛ ꯑꯩꯈꯣꯏ ꯁꯦꯝ ꯁꯥꯖꯔꯤ꯫ ꯍꯥꯟꯅꯁꯨ ꯑꯗꯨꯝ ꯆꯠꯈ꯭ꯔꯤꯕ ꯀꯝꯄꯤꯇꯤꯁꯟ, ꯍꯥꯏꯕꯗꯤ ꯐꯥꯔꯁ, ꯑꯅꯤꯁꯨꯕ ꯑꯣꯏꯅ ꯑꯩꯈꯣꯏꯅ ꯁꯣꯝ ꯃꯊꯛ ꯍꯟꯗꯅ ꯀꯝꯄꯤꯇꯤꯁꯟꯅꯆꯤꯡꯕ ꯄ꯭ꯔꯣꯒ꯭ꯔꯥꯝꯁꯤꯡ ꯑꯩꯈꯣꯏ ꯄꯥꯏꯈꯠꯅꯕ ꯂꯨꯞ ꯑꯁꯤꯒꯤ ꯑꯗꯨꯝ ꯆꯍꯤꯁꯤꯒꯤ ꯃꯅꯨꯡꯗ ꯄꯥꯡꯊꯣꯛꯅꯕꯅ ꯑꯩꯈꯣꯏꯒꯤ ꯂꯨꯞꯀꯤ ꯑꯗꯨꯝ ꯊꯥꯖꯕ ꯊꯝꯖꯔꯤ꯫ ꯑꯗꯨꯒ ꯉꯁꯥꯏ ꯂꯨꯞ ꯑꯣꯖꯥꯁꯤꯡꯅ ꯄꯤꯔꯝꯕ ꯄꯥꯎꯇꯥꯛ ꯑꯃꯁꯨꯡ ꯁꯖꯦꯁꯟꯁꯤꯡ ꯑꯗꯨ ꯂꯨꯞ ꯑꯁꯤꯅ ꯃꯄꯨꯡ ꯐꯥꯅ ꯄꯥꯡꯊꯣꯛꯅꯕ ꯂꯨꯞ ꯑꯁꯤꯒꯤ ꯃꯥꯏꯀꯩꯗꯒꯤ ꯑꯉꯝ ꯊꯥꯛꯇ ꯍꯣꯠꯅꯖꯒꯅꯤ ꯍꯥꯏꯕ꯫